ꯁꯤꯅ ꯁꯤꯅꯁꯨ ꯌꯥꯎꯔꯦ꯫ ꯊꯝꯕꯧ ꯁꯤꯡꯖꯨꯗꯤ ꯈꯤꯇ ꯂꯧꯕꯤꯒꯦ꯫ 350꯫ 350ꯒꯤ ꯌꯦꯟꯗꯦꯝꯅꯦ ꯁꯤꯁꯦ꯫ ꯑꯁ, ꯍꯪꯉꯣꯏ꯫ ꯏꯃꯥ, ꯑꯩ ꯉꯝꯖꯔꯣꯏꯗ꯫ ꯆꯠꯂꯣ, ꯇꯨꯀꯠꯆꯩꯌꯦ꯫ ꯌꯥꯝ ꯆꯥꯎꯋꯦ ꯃꯁꯥꯏꯁꯦ꯫ ꯀ꯭ꯔꯦꯕꯁꯤꯡꯁꯦ ꯂꯣꯏ ꯇꯨꯝ ꯇꯨꯝ ꯂꯩꯔꯦ꯫ ꯍꯥꯎꯕꯅꯤꯀꯣ ꯁꯤꯒꯤ ꯗꯟꯖꯟ ꯀ꯭ꯔꯦꯕꯁꯦ꯫ ꯑꯦ, ꯑꯣꯛꯇꯣꯄꯁ ꯌꯦꯡꯉꯣ꯫ ꯀꯥꯏꯅꯣ? ꯑꯣ, ꯆꯥꯔꯁꯤ ꯅꯣꯡꯃ꯫ ꯑꯃꯃꯝ ꯂꯧꯔꯁꯤ꯫ ꯑꯩꯗꯤ ꯍꯩꯇꯦ, ꯑꯩ ꯂꯧꯖꯗ꯭ꯔꯦ, ꯅꯪꯅ ꯊꯣꯡꯕ ꯌꯥꯎꯕꯤꯌꯣ꯫ ꯑꯗꯨꯒ ꯑꯩꯅ, ꯑꯩꯗꯤ ꯍꯨꯏ ꯑꯣꯟꯕ ꯇꯥꯔꯦ ꯀꯥꯏꯅꯒ ꯍꯥꯏꯔꯝꯃꯤꯅꯦꯕ꯫ ꯑꯩ ꯍꯧꯗꯣꯡ ꯃꯥꯟꯗ꯭ꯔꯣ? ꯍꯧꯗꯣꯡ ꯍꯨꯏꯒꯤꯁꯤꯅ ꯀꯩꯅꯣ ꯇꯧꯕꯗꯣ꯫ ꯃꯥꯟꯗꯦ꯫ ꯉꯥꯔꯤꯡꯈꯥ ꯑꯃꯨꯛ ꯍꯧꯈ꯭ꯔꯦ꯫ You have to eat, you have to eat everything. Hello everyone, wish you a very happy ꯏꯃꯣꯏꯅꯨ꯫ ꯉꯁꯤ ꯏꯃꯣꯏꯅꯨ ꯏꯚꯦꯟꯗ ꯑꯩꯅ ꯃꯌꯥꯝ ꯄꯨꯝꯅꯃꯛꯀꯤ ꯑꯣꯏꯅ ꯆꯥꯍꯣꯡ ꯉꯥꯍꯣꯡꯕ, ꯋꯥꯠꯇ ꯄꯥꯗꯕ, ꯑꯗꯒꯤ ꯀꯣꯔꯣꯅꯥ ꯚꯥꯏꯔꯁꯁꯤꯗꯒꯤ ꯑꯩꯈꯣꯏ ꯑꯋꯥꯕꯁꯦ ꯅꯥꯟꯊꯣꯛꯈꯤꯕ, ꯁꯤꯃꯁꯨ ꯀꯣ, ꯁꯤꯃꯁꯨ ꯌꯥꯎꯅ ꯑꯩꯅ ꯃꯌꯥꯝ ꯄꯨꯝꯅꯃꯛꯀꯤ ꯏꯃꯣꯏꯅꯨ ꯏꯚꯦꯟꯗ ꯑꯩꯅ ꯍꯧꯖꯤꯛ ꯈꯨꯔꯨꯝꯖꯗꯣꯔꯤ꯫ ꯑꯗꯨꯒ ꯉꯁꯤ ꯑꯊꯦꯟ ꯄꯣꯠ ꯈꯔ ꯑꯩꯅ ꯀꯩꯅꯣꯒꯤ, ꯏꯃꯣꯏꯅꯨ ꯏꯚꯦꯟꯒꯤ ꯑꯩꯅ ꯈꯔ ꯂꯥꯡꯖꯩ, ꯑꯗꯩ ꯃꯊꯦꯜ ꯈꯔ ꯇꯧꯒꯦꯅ ꯈꯟꯖꯔꯤ꯫ ꯑꯗꯣ ꯃꯌꯥꯝ ꯌꯦꯡꯉꯁꯤ꯫ ꯒꯤꯇꯥꯟꯖꯂꯤ ꯏꯕꯥꯅꯤ ꯏꯃꯣꯏꯅꯨꯗ, ꯏꯃꯣꯏꯅꯨ ꯏꯃꯥ ꯏꯕꯦꯝꯃꯗ ꯀꯠꯅꯕ ꯉꯥ ꯑꯗꯒꯤ ꯑꯊꯦꯟ ꯄꯣꯠ ꯂꯩꯕ ꯆꯠꯂꯤ꯫ ꯅꯨꯄꯥꯅ ꯂꯩꯔꯛꯄꯗꯤ ꯑꯩꯈꯣꯏꯒꯤ ꯃꯤꯠ ꯅꯥ ꯊꯨꯞꯇꯕ, ꯍꯥꯏꯕꯗꯤ ꯑꯗꯨꯝ ꯂꯩꯔꯛꯑꯣ ꯍꯥꯏꯔꯒ ꯇꯣꯛ ꯂꯥꯎ ꯂꯩꯔꯛꯑꯒ, ꯍꯤꯟꯖꯥꯡ ꯅꯥꯄꯤ ꯐꯖꯕ ꯃꯆꯨ ꯀꯩꯀꯥ ꯂꯩꯗꯅ, ꯂꯥꯏꯗ ꯏꯃꯥꯅ, ꯏꯃꯥ ꯏꯃꯣꯏꯅꯨꯅ ꯄꯥꯝꯒꯗꯕꯗꯣ ꯅꯨꯄꯤ ꯑꯩꯈꯣꯏꯅ ꯈꯪꯉꯦꯅ ꯏꯕꯥꯅꯤ ꯍꯧꯖꯤꯛ ꯍꯤꯟꯖꯥꯡ ꯅꯥꯄꯤ ꯂꯩꯕ ꯊꯣꯔꯛꯏ꯫ ꯁꯤꯗ ꯑꯩꯈꯣꯏꯒꯤ ꯉꯥ ꯐ꯭ꯔꯦꯁ ꯐꯪꯉꯦ, ꯑꯗꯒꯤ ꯅꯥꯀꯨꯞꯄꯤꯁꯨ ꯌꯥꯎꯏ꯫ ꯅꯣꯕꯥꯞꯁꯦ ꯍꯥꯎꯅꯤꯌꯦ꯫ ꯍꯦꯛꯑꯒ ꯆꯥꯕ꯫ ꯑꯩ ꯂꯐꯣꯏ ꯈꯤꯇ ꯂꯧꯒꯦ꯫ ꯃꯄꯨꯟ ꯑꯐꯥꯎ ꯑꯝꯇ ꯂꯧꯕꯤꯔꯣ꯫ ꯑꯅꯤꯁꯤ ꯊꯤꯔꯣ? ꯆꯪ ꯇꯥꯔꯗꯤ ꯌꯥꯔꯦ꯫ ꯑꯗꯨꯁꯨ ꯐꯖꯔꯦ꯫ ꯁꯤꯅ ꯂꯧꯔꯒꯦ꯫ ꯄꯨꯡꯗꯣꯟꯁꯦ ꯌꯦꯡꯉꯨꯅꯦ꯫ ꯍꯥꯎꯗꯧ ꯃꯥꯟꯗꯦꯗ꯫ ꯍꯥꯎꯇꯦ ꯅꯍꯥꯟ ꯂꯩ꯫ ꯃꯣꯏ ꯁꯤꯒꯤ ꯀꯣꯡꯀ꯭ꯋꯥꯠꯁꯦ ꯀꯃꯥꯏꯅ ꯆꯥꯕꯅꯣ ꯈꯪꯗꯦ꯫ ꯑꯦ, ꯅꯥꯀꯨꯞꯄꯤ, ꯅꯪ ꯅꯥꯀꯨꯞꯄꯤ ꯌꯦꯡꯉꯨ꯫ ꯑꯣ, ꯃꯔꯥ ꯌꯥꯎꯕꯗꯣ? ꯎꯆꯤꯅꯥꯁꯨ ꯌꯥꯎꯔꯦ꯫ ꯊꯝꯕꯧ ꯁꯤꯡꯖꯨꯒꯤ ꯈꯤꯇ ꯂꯧꯈꯤꯒꯦ꯫ ꯀꯧꯈꯥ ꯌꯥꯎꯕ꯭ꯔꯣ? ꯏꯔꯣꯝꯕꯗ ꯍꯣꯔꯦꯟ ꯍꯥꯞꯄꯒꯤ꯫ ꯁꯤꯡꯖꯨꯒꯤ ꯑꯩ ꯊꯝꯕꯧ ꯂꯧꯒꯦ ꯍꯣꯔꯦꯟ꯫ ꯁꯤꯡꯖꯨ ꯈꯤꯇꯪ ꯍꯥꯞꯀꯦ꯫ ꯍꯥ? ꯀꯧꯈꯥꯁꯦ ꯌꯦꯡꯉꯨꯅꯦ, ꯈꯨꯆꯥꯎꯁꯦ ꯌꯦꯡꯉꯣ꯫ ꯑꯩ ꯑꯃ ꯂꯧꯗꯣꯏꯅꯦ꯫ ꯑꯧ, ꯑꯧ, ꯀꯧꯈꯥꯒ ꯌꯣꯡꯆꯥꯛꯀ ꯏꯔꯣꯟꯕꯒꯤ꯫ ꯗꯁꯀꯨꯁꯥꯁꯨ ꯂꯧꯔꯛꯀꯦ ꯍꯣꯔꯦꯟ ꯑꯊꯦꯟꯄꯣꯠꯀꯤ꯫ ꯑꯗꯣ ꯑꯩ ꯚꯤꯗꯤꯑꯣ ꯅꯝ ꯂꯩꯔꯗꯤ ꯌꯥꯔꯣꯏ, ꯂꯥꯏꯒꯤ ꯄꯣꯠ ꯆꯩ ꯈꯤꯇ ꯍꯥꯟꯅ ꯈꯟꯈꯤꯒꯦ꯫ ꯂꯨꯄꯥ 5 ꯍꯥꯏꯁꯤꯅꯦ ꯇꯦꯁꯀ, $5, $5 ꯍꯥꯏꯁꯦ ꯂꯨꯄꯥ 350꯫ 350ꯒꯤ ꯌꯦꯟꯗꯦꯝꯅꯦ ꯁꯤꯁꯦ꯫ 350ꯃꯨꯛ ꯑꯣꯏꯔꯛꯀꯅꯤ꯫ ꯃꯁꯛꯇꯤ ꯊꯤꯈ꯭ꯔꯖꯥꯠꯅꯤ꯫ ꯑꯂꯨ ꯑꯉꯥꯡꯕ ꯑꯊꯦꯟꯄꯣꯠꯇ ꯐꯖꯅꯤ꯫ ꯑꯉꯧꯕ, ꯑꯗꯒꯤ ꯗꯁꯀꯨꯁꯥ, ꯑꯗꯣ ꯑꯩ ꯈꯤꯇ ꯂꯩꯈꯤꯒꯦ꯫ ꯁ꯭ꯄ꯭ꯔꯥꯎꯠꯁ ꯂꯩꯔꯦ꯫ ꯇꯨꯅꯤꯡꯈꯣꯛ, ꯀꯛꯐꯥꯏ, ꯅꯨꯡꯁꯤꯗꯥꯛ, ꯁꯤꯅ ꯌꯦꯡꯉꯣ ꯏꯆꯦ, ꯍꯋꯥꯏ ꯃꯇꯣꯟ꯫ ꯁꯤꯗꯅ ꯑꯋꯥ ꯐꯗꯤꯒꯣꯝ, ꯁꯥ ꯃꯔꯣꯏ꯫ ꯑꯋꯥ ꯐꯗꯤꯒꯣꯝꯁꯦ ꯀꯌꯥꯅꯣ ꯄꯤꯔꯤꯁꯦ ꯗꯣꯂꯔ? ꯂꯨꯄꯥ 4, ꯇꯦꯁꯀ ꯀꯩꯀꯥ꯫ ꯑꯩ ꯑꯅꯤ ꯂꯧꯁꯜꯂꯒꯦ꯫ ꯑꯗꯨ ꯂꯨꯄꯥ $4ꯅꯤ꯫ ꯀꯩꯅꯣ ꯂꯧꯒꯗ꯭ꯔꯣ? ꯀꯣꯝꯄ꯭ꯔꯦꯛ ꯂꯧꯒꯗ꯭ꯔꯣ? ꯑꯣ, ꯀꯣꯝꯄ꯭ꯔꯦꯛ ꯁꯤꯡꯖꯨꯒꯤ꯫ ꯀꯣꯝꯄ꯭ꯔꯦꯛ ꯂꯩꯔꯦ꯫ ꯀꯣꯝꯄ꯭ꯔꯦꯛꯀꯁꯨ ꯌꯥꯎꯋꯦ ꯇꯨ꯫ ꯀꯣꯝꯄ꯭ꯔꯦꯛꯅ ꯁꯤꯅ꯫ ꯑꯗꯨꯅ ꯌꯥꯝ ꯍꯥꯎꯋꯦ꯫ ꯑꯩꯈꯣꯏꯒꯤ ꯅꯥꯀꯨꯞꯄꯤꯁꯦ ꯍꯟꯗꯛꯇꯤ ꯌꯥꯝ ꯆꯥꯎꯋꯦ꯫ ꯑꯆꯧꯕꯁꯦ ꯍꯥꯎꯇꯤꯌꯦ ꯌꯥꯝ꯫ ꯍꯥꯎꯇꯤꯌꯦ꯫ ꯃꯣꯏꯁꯦ ꯁꯨꯡꯃꯨꯟ ꯃꯨꯟꯗꯕꯗꯣ꯫ ꯑꯦ, ꯑꯗꯨꯗꯤ ꯃꯆꯥ ꯑꯃ ꯌꯥꯎꯋꯦꯗ ꯏꯆꯦ꯫ ꯑꯃꯨꯛ ꯑꯃꯨꯛ ꯌꯥꯎꯔꯝꯕꯅꯤ ꯃꯆꯥꯁꯦ꯫ ꯑꯃꯈꯛꯇꯪ ꯌꯥꯎꯔꯦ꯫ ꯌꯥꯎꯗ꯭ꯔꯕ? ꯌꯥꯎꯗ꯭ꯔꯦ꯫ ꯏꯕꯥꯅꯤ ꯌꯦꯟꯅꯔꯁꯤ꯫ ꯗꯥꯎ ꯌꯥꯏ ꯌꯦꯡꯉꯣ꯫ ꯃꯆꯥ ꯃꯆꯥ ꯑꯃꯈꯛ ꯌꯥꯎꯔꯝꯃꯦ꯫ ꯏꯟꯁꯥꯡ ꯑꯇꯣꯞꯄ ꯂꯥꯏ ꯀꯠꯄꯒꯤ ꯇꯧꯕ ꯃꯌꯥꯝ ꯁꯤ ꯄꯣꯠꯁꯦ ꯀꯠꯅꯗꯕ꯭ꯔꯥ ꯂꯥꯏꯗ? ꯀꯠꯅꯩꯌꯦ꯫ ꯀꯠꯂꯦ꯫ ꯀꯣꯕꯤ ꯊꯝꯆꯦꯠ ꯃꯥꯟꯕꯤꯁꯨ ꯂꯩꯍꯧꯋꯦ, ꯑꯗꯨꯁꯨ ꯍꯥꯞꯄꯛꯑꯣ꯫ ꯐ꯭ꯔꯤꯖ ꯌꯧꯈ꯭ꯔꯦ ꯑꯃꯗꯣ꯫ ꯐ꯭ꯔꯤꯖꯀ ꯌꯧꯔꯗꯤ ꯌꯥꯗꯕꯅꯤꯅꯦ꯫ ꯌꯥꯗꯦ꯫ ꯃꯆꯥꯗ ꯂꯧꯔꯣꯔꯥ? ꯃꯆꯥ ꯑꯃ ꯂꯧꯕꯤꯔꯛꯑꯣ꯫ ꯇꯣꯔꯣꯕꯣꯠꯁꯨ ꯌꯥꯎꯋꯦ ꯇꯣ ꯁꯤꯗ ꯃꯣꯏ ꯈꯥꯏꯔ ꯈꯥꯏꯔꯒ꯫ ꯁꯤꯝ ꯍꯥꯞꯆꯟꯕꯤꯌꯣ ꯕꯦꯟꯗ꯫ ꯑꯩ ꯉꯁꯥꯏꯗꯣ ꯂꯧꯊꯣꯛꯄꯤꯔꯝꯃꯣ꯫ ꯀꯔꯤꯅꯣ? ꯀꯣꯡꯄꯥꯜꯂꯣ ꯀꯥꯏ ꯂꯩꯒꯦ? ꯉꯥꯁꯦ ꯁꯤꯗ ꯂꯩꯔꯦ꯫ ꯉꯥ ꯑꯩꯈꯣꯏꯅ ꯃꯁꯛ ꯈꯪꯗꯕ ꯉꯥ ꯐꯅꯌꯥꯝ ꯂꯩꯔꯦ꯫ ꯍꯪꯉꯣꯏ꯫ ꯍꯥ? ꯍꯪꯉꯣꯏ ꯌꯦꯡꯉꯣ꯫ ꯑꯁ, ꯍꯪꯉꯣꯏ꯫ ꯃꯥ, ꯑꯩ ꯉꯝꯖꯔꯣꯏ꯫ ꯇꯜꯂꯦ, ꯇꯨꯀꯠꯆꯩꯌꯦ꯫ ꯁꯤ ꯉꯥꯁꯤꯅ ꯃꯤꯜꯛꯐꯤꯁ ꯅꯠꯇ꯭ꯔꯣ? ꯉꯥ ꯃꯌꯥꯝ ꯂꯩꯔꯦ ꯁꯤꯗ꯫ ꯁꯤꯗ ꯀꯩꯅꯣ ꯂꯩꯔꯦ꯫ ꯁꯤꯜꯚꯔ ꯀꯥꯔꯞ꯫ ꯑꯍꯤꯡꯕ ꯂꯧꯗꯅ꯫ ꯑꯍꯤꯡꯕ ꯂꯧꯗꯨꯅꯦ꯫ ꯀꯩꯅꯣ ꯂꯩꯔꯦ꯫ ꯃꯦꯀꯦꯔꯦꯜ ꯂꯩꯔꯦ꯫ ꯐꯖꯩꯌꯦ ꯉꯥꯁꯦ꯫ ꯃꯁꯛꯇꯤ ꯌꯥꯝ ꯐꯖꯩꯌꯦ, ꯍꯥꯎꯕꯅꯦ ꯁꯤ ꯉꯥꯁꯦ꯫ ꯃꯇꯨꯝꯗꯨꯅ ꯀꯩꯅꯣꯗꯣ, ꯄꯣꯝꯄꯥꯅꯣꯗꯨꯔꯣ? ꯑꯧ꯫ ꯁꯤꯜꯚꯔ ꯀꯥꯔꯞꯁꯦ꯫ ꯁꯤꯜꯚꯔ ꯀꯥꯔꯞ꯫ ꯁꯤ ꯌꯥꯝ ꯆꯥꯎꯋꯦ ꯃꯈꯥꯏꯁꯦ꯫ ꯀ꯭ꯔꯦꯞꯁꯤꯡꯁꯤꯗꯤ ꯂꯣꯏ ꯇꯨꯝ ꯇꯨꯝ ꯂꯩꯔꯦ꯫ ꯍꯥꯎꯕꯅꯤꯀꯣ ꯁꯤꯒꯤ ꯗꯟꯖꯟ ꯀ꯭ꯔꯦꯞꯁꯦ꯫ ꯁꯤ ꯇꯨꯡꯍꯟꯕꯤ ꯂꯩꯔꯦ, ꯌꯥꯝ ꯆꯥꯎꯋꯦ ꯇꯨꯡꯍꯟꯕꯤꯁꯦ꯫ ꯑꯗꯩ ꯁꯤꯅ ꯀꯦꯠꯐꯤꯁ, ꯉꯥꯀ꯭ꯔꯥ ꯂꯩꯔꯦ꯫ ꯁꯤꯅ ꯕꯥꯁ, ꯄꯣꯝꯄꯥꯅꯣ꯫ ꯑꯩ ꯌꯥꯝ ꯍꯩꯅꯗꯦ ꯁꯤ ꯃꯁꯛꯁꯦ꯫ ꯍꯪꯉꯣꯏ ꯃꯥꯜꯂꯦ꯫ ꯍꯪꯉꯣꯏ ꯃꯥꯜꯂꯦ, ꯌꯥꯝ ꯍꯩꯅꯗꯦ꯫ ꯃꯦꯀꯔꯦꯜꯗꯤ ꯍꯥꯎꯕꯅꯤ ꯁꯤꯗ꯫ ꯁꯤ ꯃꯅꯝ ꯅꯝꯊꯤꯌꯦ꯫ ꯁꯤꯅ ꯑꯩꯒꯤ ꯂꯧꯕꯗꯨꯅꯤ꯫ ꯁꯤ ꯆꯥꯗ꯭ꯔꯤꯌꯦ꯫ ꯁꯤꯒꯤ ꯕ꯭ꯔꯤꯝ ꯍꯥꯏꯁꯦ꯫ ꯁꯤ ꯆꯥꯗ꯭ꯔꯤꯌꯦ꯫ ꯆꯥꯗ꯭ꯔꯤ꯫ ꯃꯌꯥꯝ ꯂꯩꯔꯦ꯫ ꯈꯥꯖꯤꯡꯁꯦ ꯀꯌꯥꯝ ꯆꯥꯎꯔꯤꯅꯤ ꯌꯦꯡꯉꯣ꯫ ꯈꯨꯆꯥꯎ ꯑꯃꯅꯦ꯫ ꯍꯪꯉꯣꯏꯁꯨ ꯈꯤꯇꯪ ꯂꯩꯒꯦꯕ꯭ꯔꯣ? ꯁꯤ ꯍꯥꯎꯕꯅꯦ꯫ ꯑꯗꯨ ꯃꯔꯨꯗꯤ ꯌꯥꯝꯅ ꯃꯔꯨꯗꯤ ꯌꯥꯎꯋꯦ꯫ ꯍꯪꯉꯣꯏꯁꯤ ꯅꯪ ꯆꯥ ꯉꯝꯒꯗ꯭ꯔꯥ ꯅꯪ ꯍꯥꯏꯁꯦ? ꯍꯣꯔꯦꯟ ꯍꯦꯛꯇ ꯂꯧꯔꯒ ꯍꯥꯞꯄꯁꯦ꯫ ꯃꯣꯔꯣꯛ ꯃꯦꯠꯄꯗꯧꯅ꯫ ꯆꯤꯛꯀꯟꯒ ꯃꯥꯟꯅꯩꯅꯦ ꯃꯍꯥꯎ꯫ ꯑꯩ ꯉꯝꯃꯣꯏ, ꯁꯨꯡꯆꯥ ꯆꯥ ꯉꯝꯃꯣꯏ꯫ ꯁꯤ ꯌꯦꯡꯉꯣ꯫ ꯀꯥꯏꯅꯣ? ꯐ꯭ꯔꯣꯖꯟꯅꯦ ꯃꯣꯏꯅ ꯂꯥꯛꯏꯁꯦ꯫ ꯐ꯭ꯔꯣꯖꯟ? ꯐ꯭ꯔꯣꯖꯟ ꯅꯪ ꯕꯦꯕꯤ ꯆꯥꯕ꯭ꯔꯣ ꯅꯪ? ꯑꯣꯛꯇꯣꯄꯁ ꯍꯥꯏꯌꯦ꯫ ꯑꯣꯛꯇꯣꯄꯁ? ꯊꯥꯏꯅ ꯀꯩꯅꯣꯗ, ꯕꯦꯡꯀꯣꯛꯇ ꯑꯩꯅ ꯄꯥꯏꯔꯤꯉꯩꯒꯤꯗꯣ꯫ ꯑꯗ ꯆꯥꯈ꯭ꯔꯦ, ꯑꯗ ꯑꯩꯒꯤ ꯈꯤꯈꯤꯗꯒꯤ꯫ ꯍꯥꯎꯇꯕ꯭ꯔꯕ? ꯑꯍꯤꯡꯕ ꯆꯥꯔꯨꯏꯅꯦ ꯑꯩꯅ꯫ ꯑꯗ ꯁꯤꯅ ꯀꯩ? ꯁ꯭ꯀ꯭ꯋꯤꯗꯀꯤ ꯇꯥꯏꯞꯅꯤ꯫ ꯁ꯭ꯀ꯭ꯋꯤꯗ꯫ ꯁꯤ ꯁꯤꯅ ꯀꯩꯅꯣ ꯉꯧꯊ꯭ꯔꯣꯛ ꯉꯧꯔꯤꯁꯤꯅ? ꯀꯣꯡꯒ꯭ꯔꯦꯡꯂꯣ ꯁꯤꯅ ꯀꯩꯅꯣ? ꯀꯣꯡꯒ꯭ꯔꯦꯡ꯫ ꯁꯤ ꯀꯩꯅꯣ ꯈꯪꯗꯦ꯫ ꯑꯣ, ꯀ꯭ꯔꯦꯕꯅꯤ꯫ ꯁꯦꯜ ꯀ꯭ꯔꯦꯕ ꯍꯥꯏꯗꯤ ꯄꯨꯂꯞ ꯆꯥ ꯌꯥꯕꯤꯗꯣ꯫ ꯑꯩꯈꯣꯏꯒꯤ ꯁ꯭ꯀ꯭ꯋꯤꯗ ꯃꯆꯥꯅꯤ꯫ ꯁ꯭ꯀ꯭ꯋꯤꯗꯅꯤꯀꯣ ꯁꯤꯅ꯫ ꯑꯩꯗꯤ ꯆꯥꯗꯕꯅꯤꯅ ꯏꯁꯥꯗ ꯍꯩꯅꯗꯕꯗꯣ꯫ ꯁꯤꯗ ꯉꯥ ꯁꯤꯗ ꯉꯥ꯫ ꯉꯥꯁꯤ ꯅꯣꯡꯃ ꯑꯩ ꯁꯤꯒꯤ ꯚꯤꯗꯤꯑꯣ ꯅꯝꯃꯛꯀꯦ, ꯃꯣꯏꯒꯤ ꯁꯤꯗ ꯐꯪꯕ ꯁꯤ ꯐꯨꯗ ꯃꯌꯥꯝꯁꯦ꯫ ꯕꯠ ꯉꯁꯤꯒꯤꯗꯤ ꯑꯩ ꯍꯥꯏꯐꯦꯠꯇꯪ ꯀꯩꯅꯣ ꯇꯧꯔꯛꯀꯦ꯫ ꯁꯤ ꯃꯅꯤꯄꯨꯔꯗ ꯃꯇꯣꯡ ꯉꯥꯛꯇ ꯐꯪꯕ ꯉꯥꯆꯤꯛ ꯃꯥꯟꯗ꯭ꯔꯣ ꯁꯤꯕꯣ? ꯉꯥꯆꯤꯛꯀ ꯏꯜ, ꯃꯇꯣꯡ꯫ ꯑꯣ, ꯃꯥꯅꯤ, ꯏꯜꯗꯣ꯫ ꯑꯣ꯫ ꯉꯥꯆꯤꯛꯅꯦ꯫ ꯉꯥꯆꯤꯛꯂꯣ ꯁꯦ? ꯉꯥꯆꯤꯛꯀꯤ ꯇꯥꯏꯞꯅꯦ ꯃꯥꯅꯤ꯫ ꯏꯜ꯫ ꯃꯁꯛ ꯊꯤꯕꯁꯤꯗꯗꯤ ꯆꯥꯖꯅꯤꯡꯗ꯭ꯔꯦ꯫ ꯁꯤ ꯌꯥꯝ ꯆꯤꯟꯖ ꯉꯁꯤ ꯂꯥꯏ ꯊꯔꯣꯏꯅꯦ꯫ ꯆꯥ ꯌꯥꯔꯦꯁꯦ, ꯂꯥꯏ ꯊꯔꯣꯏ ꯌꯥꯎꯔꯝꯃꯦ꯫ ꯀꯛꯁꯨ ꯀꯛꯄꯤꯌꯦ, ꯑꯗꯣ ꯃꯅꯤꯡꯒꯁꯨ ꯂꯣꯏ ꯀꯛꯑꯦ꯫ ꯆꯥꯔꯁꯤ ꯁꯤ ꯅꯣꯡꯃ꯫ ꯑꯃꯃꯝ ꯂꯧꯔꯁꯤꯔ ꯁꯦ? ꯑꯩꯗꯤ ꯍꯩꯇꯦ, ꯑꯩ ꯂꯧꯖꯒꯦ, ꯅꯪꯅ ꯊꯣꯡꯕꯗ ꯌꯥꯎꯕꯤꯌꯣ꯫ ꯌꯥꯝ ꯁꯤꯡꯉꯦꯅ꯫ ꯑꯩ ꯌꯥꯝ ꯁꯤꯡꯉꯦꯕ꯫ ꯍꯩꯇꯕꯩꯅꯦ, ꯑꯩ ꯑꯃ ꯂꯧꯖꯒꯦ, ꯅꯪ ꯊꯣꯡꯕꯗ ꯌꯥꯎꯕꯤꯌꯣ꯫ ꯅꯪ ꯀꯧ ꯂꯩꯔꯦ, ꯑꯩꯈꯣꯏ ꯀꯧ ꯂꯩꯔꯦ꯫ ꯑꯩꯈꯣꯏ ꯀꯧ ꯂꯩꯔꯦ꯫ ꯆꯪ ꯇꯥꯕ ꯈꯜꯂ ꯂꯩꯔꯛꯏꯅꯦ꯫ ꯑꯗꯣ ꯁ꯭ꯋꯥꯏꯗꯁꯨ ꯀꯩꯒꯤꯅꯣꯅꯦ ꯆꯪ ꯇꯥꯕ ꯄꯥꯡꯅ ꯌꯥꯎꯍꯧꯗꯦ꯫ ꯁꯤꯝꯈꯛ ꯌꯥꯎꯔꯝꯃꯦ꯫ ꯁꯤꯅ ꯀꯩꯅꯣꯅꯦ, ꯒꯤꯇꯥꯟꯖꯂꯤ ꯍꯣꯏꯗ ꯄꯥꯟꯕꯗꯣ꯫ ꯀꯣꯝꯂꯥꯁꯨ ꯃꯣꯏꯗ ꯄꯥꯟꯕꯗꯣ꯫ ꯀꯩꯀꯩ ꯃꯊꯦꯜ ꯊꯣꯡꯗꯣꯏꯅꯣ? ꯉꯥ ꯃꯇꯨꯝ ꯊꯣꯡꯕ꯫ ꯅꯠꯇꯦ, ꯁꯤꯜꯚꯔ ꯀꯥꯔꯞ ꯐ꯭ꯔꯦꯁꯇꯨꯅ ꯇꯣꯏꯅ ꯊꯣꯡꯉꯒꯦ꯫ ꯑꯗꯩ ꯑꯃꯗꯨꯅ ꯄꯨꯝꯅ ꯃꯇꯨꯝ ꯊꯣꯡꯕꯗꯣ ꯊꯣꯡꯉꯒꯦ꯫ ꯀꯣꯡꯄꯥꯟ ꯗꯥꯎꯗꯤ ꯌꯥꯖꯥꯠꯅꯦ꯫ ꯉꯔꯥꯡ ꯐꯣꯟꯗ ꯑꯩꯈꯣꯏ ꯆꯦꯅ ꯅꯣꯏ ꯍꯨꯏ ꯑꯣꯟꯅꯅꯕ ꯀꯥꯡꯁꯨꯒꯤ ꯆꯥꯎꯑꯣ, ꯆꯥꯎꯑꯣ ꯍꯥꯏꯕꯗꯣ꯫ ꯉꯁꯤꯅꯦꯕ, ꯍꯨꯏꯗꯨꯗꯤ ꯉꯁꯤꯅꯤꯗꯅ꯫ ꯑꯗꯨꯗꯣ ꯑꯩꯅ, "ꯑꯩꯗꯤ ꯍꯨꯏ ꯑꯣꯟꯕ ꯇꯥꯔꯦ" ꯀꯥꯏꯅꯒ ꯍꯥꯏꯔꯝꯃꯤꯅꯦꯕ꯫ "ꯑꯩ ꯍꯨꯏ ꯑꯣꯟ ꯇꯥꯔꯦ, ꯆꯥꯍꯧꯗ꯭ꯔꯦ, ꯑꯩꯈꯣꯏ ꯏꯃꯨꯡ ꯍꯨꯏ ꯑꯣꯜꯂꯅꯤ" ꯀꯥꯏ ꯍꯥꯏꯔꯒ꯫ ꯗꯥꯎ ꯌꯥꯔꯦ, ꯑꯗꯨꯝ ꯌꯥꯎꯔꯝꯃꯦ꯫ ꯑꯗꯨ ꯀꯔꯤ ꯑꯗꯨꯗꯣ? ꯀꯥꯡꯁꯨꯕꯤ꯫ ꯑꯣ꯫ ꯍꯨꯏꯗꯤ ꯑꯣꯜꯂꯔꯣꯏ꯫ ꯉꯥꯁꯨ ꯑꯣꯜꯂꯔꯣꯏ꯫ ꯀꯩꯅꯣ, ꯏꯃꯣꯏꯅꯨꯒ ꯑꯗꯨꯒ ꯍꯨꯏ ꯑꯣꯟꯕ ꯀꯩ ꯃꯔꯤ ꯂꯩꯅꯒꯦ? ꯅꯠꯇꯦ, ꯁꯪꯀ꯭ꯔꯥꯟꯇꯤꯅ ꯁꯪꯀ꯭ꯔꯥꯟꯇꯤ꯫ ꯁꯪꯀ꯭ꯔꯥꯟꯇꯤ꯫ ꯑꯗꯨꯗ ꯀꯥꯡꯁꯨꯕꯤ ꯑꯩꯈꯣꯏ ꯀꯩꯅꯣ ꯅꯣꯏ ꯑꯉꯥꯡ ꯑꯣꯏꯔꯤꯉꯩꯗ ꯑꯝꯇ ꯆꯥꯔꯛꯇ꯭ꯔꯕꯣ? ꯅꯤꯡꯁꯤꯡꯗ꯭ꯔꯦ꯫ ꯅꯪꯕꯨꯗꯤ ꯍꯣꯁꯇꯦꯜ ꯑꯗꯨꯝ ꯂꯩꯔꯛꯄꯅꯤꯅ ꯆꯥꯔꯛꯑꯝꯃꯔꯣꯏ꯫ ꯐꯖꯔꯦ, ꯐꯖꯔꯦ꯫ ꯁꯨꯃꯥꯏꯅ ꯄꯦꯟꯅ ꯀꯠꯆꯕꯁꯦ ꯂꯥꯏꯒꯤ ꯑꯩꯅ ꯌꯥꯝ ꯄꯥꯝꯖꯕ꯫ ꯀꯧꯈꯥꯁꯦ ꯌꯦꯡꯉꯣ꯫ ꯌꯦꯡꯉꯣ, ꯀꯧꯈꯥꯁꯦ꯫ ꯀꯥꯏꯗꯩ ꯀꯧꯈꯥꯅꯣ ꯑꯗꯨꯕꯣ? ꯃꯦꯔꯤꯅꯥꯗ ꯌꯥꯎꯔꯝꯃꯤꯅꯦ꯫ ꯑꯣ, ꯅꯍꯥꯟꯈꯩ ꯀꯧꯈꯥ ꯌꯥꯎꯗꯕꯗꯣ ꯑꯃꯨꯛ ꯌꯥꯎꯔꯝꯃꯕꯣ? ꯀꯧꯈꯥ ꯌꯥꯎꯔꯝꯃꯦ꯫ ꯍꯣꯏ, ꯍꯣꯏ, ꯌꯦꯡꯉꯨꯔꯣ, ꯌꯦꯡꯉꯨꯔꯣ꯫ ꯀꯧꯈꯥ ꯌꯥꯎꯔꯝꯃꯦ꯫ ꯀꯗꯥꯏ? ꯇꯨ, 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 ꯆꯥꯎ, ꯁꯤ ꯆꯥꯎ꯫ ꯀꯧꯈꯥꯁꯦ ꯄꯨꯔꯥ ꯀꯩꯅꯣꯝ ꯆꯥꯎꯋꯦ, ꯍꯩꯇꯨꯞꯃꯨꯛ ꯆꯥꯎꯋꯦ꯫ ꯑꯗꯨꯅꯦ ꯍꯥꯏꯁꯦ꯫ ꯁꯤ ꯄꯦꯟꯅ ꯑꯩꯅ ꯆꯠꯂꯀꯥꯟꯗ ꯃꯊꯦꯜ ꯁꯨꯅ ꯂꯩꯔꯛꯏꯗꯨꯔꯣꯕ? ꯁꯦ, ꯑꯩꯗꯤ ꯇꯥꯃꯣꯅ ꯆꯠꯂꯝꯗꯥꯏ꯫ ꯁꯤ ꯑꯗꯨ ꯂꯩꯔꯣ ꯍꯥꯏꯔꯦ꯫ ꯀꯣꯕꯤ ꯍꯥꯏꯅ ꯀꯣꯕꯤ ꯄꯨꯔ ꯂꯥꯛꯇꯣꯏꯅꯦ꯫ ꯑꯎ ꯑꯎꯕꯅꯦ ꯌꯦꯡꯉꯣ, ꯐꯖ ꯐꯖꯕ ꯌꯦꯡꯉꯣ꯫ ꯀꯩꯅꯣꯒꯤ ꯍꯧꯖꯤꯛ ꯍꯧꯖꯤꯛ꯫ ꯑꯝꯇ ꯊꯥꯡꯒꯠꯂꯛꯑꯣ ꯌꯦꯡꯉꯨꯅꯦ, ꯈꯨꯆꯥꯎꯁꯦ ꯌꯦꯡꯉꯨꯅꯦ꯫ ꯆꯥꯎ ꯌꯦꯡꯒꯦꯔꯥ? ꯀꯣꯀꯥ ꯈꯨꯆꯥꯎꯁꯦ ꯌꯦꯡꯉꯨ꯫ ꯑꯗꯨ꯫ ꯍꯩꯇꯨꯞ ꯆꯥꯎꯋꯦ ꯌꯦꯡꯉꯨ꯫ ꯑꯦꯄꯜ ꯀꯩꯅꯣ ꯆꯥꯎꯋꯦ꯫ ꯃꯥꯜꯂꯦ, ꯕꯣꯝ ꯃꯥꯟꯗ꯭ꯔꯣ? ꯕꯣꯝ ꯑꯩꯈꯣꯏꯒꯤ ꯁꯤꯗ ꯀꯩꯅꯣ ꯇꯧꯅꯕꯗꯣ꯫ ꯃꯥꯟꯗ꯭ꯔꯣ ꯌꯦꯡꯉꯨꯅꯦ? ꯃꯥꯟꯗ꯭ꯔꯣ? ꯁꯤꯖꯤꯟꯅꯕꯗꯣ꯫ ꯊꯝꯕꯧꯒꯁꯦ ꯌꯦꯡꯉꯣ, ꯑꯝꯇ ꯌꯦꯡꯉꯣ꯫ ꯄꯥꯝꯕꯣꯝꯃꯨꯛ ꯆꯥꯎꯋꯦ ꯌꯦꯡꯉꯣ ꯑꯗꯣ꯫ ꯊꯝꯕꯧ ꯈꯨꯇꯥ ꯀꯥꯏꯗ ꯁꯨꯝꯕꯁꯤꯗꯤ꯫ ꯑꯆꯧꯕꯗꯣ꯫ ꯅꯪ ꯊꯝꯕꯧꯁꯦ ꯐꯖꯅ ꯄꯦꯟꯅ ꯂꯩꯔꯦ ꯉꯁꯤ꯫ ꯄꯥꯝꯕꯣꯝꯒꯤ, ꯍꯥ? ꯊꯝꯕꯧ ꯈꯨꯆꯥꯎ ꯑꯃ ꯂꯩ꯫ ꯃꯆꯥꯅꯗꯤ ꯍꯥꯎꯋꯦ ꯑꯩꯈꯣꯏ ꯃꯅꯤꯄꯨꯔꯒꯤꯗꯣ꯫ ꯎꯄꯥꯏ ꯂꯩꯇꯦ꯫ ꯑꯩ ꯐꯖꯅ ꯑꯊꯦꯝ ꯄꯣꯠꯁꯦ ꯄꯦꯟꯅꯗꯤ ꯂꯩꯖꯔꯛꯑꯦ꯫ ꯌꯥꯝ ꯍꯔꯥꯎꯕꯗꯣ꯫ ꯑꯩꯅ ꯆꯠꯄꯁꯨ ꯐꯖꯅ ꯂꯩꯔꯦ ꯑꯗꯨ꯫ ꯂꯩꯔꯛꯇꯦꯗ ꯀꯥꯏꯗ ꯀꯣꯕꯤ ꯍꯥꯏꯔ ꯀꯣꯕꯤꯗꯪ ꯂꯩꯔ ꯂꯥꯛꯀꯅꯤ, ꯑꯂꯨ ꯍꯥꯏꯔ ꯑꯂꯨꯗꯪ ꯂꯩꯔ ꯂꯥꯛꯀꯅꯤ꯫ ꯉꯁꯤ ꯌꯦꯡꯉꯨꯅꯦ ꯁꯦ, ꯁꯤ ꯋꯥꯈꯜ ꯅꯠꯇꯦ, ꯎꯕꯗ ꯐꯖꯕꯗꯣ ꯑꯗꯨꯝ ꯆꯥꯟꯅꯗꯦꯅ ꯂꯩꯔꯛꯏꯅꯦꯕ꯫ ꯅꯪꯒꯤ ꯈꯨꯌꯥꯝ ꯑꯃꯅꯤꯅꯦ꯫ ꯅꯪ ꯁꯤ ꯂꯣꯏ ꯊꯣꯡꯗꯣꯏꯔꯣ? ꯊꯣꯡꯉꯣꯏꯌꯦ꯫ ꯆꯝꯐꯨꯠ ꯀꯩꯀꯥ ꯊꯣꯡꯅꯤ ꯈꯔ ꯈꯔ ꯂꯣꯏ ꯍꯥꯞꯀꯅꯤꯌꯦ꯫ ꯂꯥꯏ ꯀꯠꯄꯗꯣ ꯑꯊꯦꯝ ꯄꯣꯠ ꯍꯥꯏꯗꯤ ꯁꯤ ꯇꯧꯔꯣꯏꯗꯕꯅꯤ꯫ ꯑꯊꯦꯝ ꯄꯣꯠ ꯀꯠꯄ ꯍꯥꯏꯁꯦ ꯃꯆꯨ ꯂꯥ ꯀꯥꯎꯗꯅ ꯂꯩꯔꯛꯇ꯭ꯔꯦ꯫ ꯂꯥ ꯃꯁꯤ ꯐ꯭ꯔꯤꯖꯇ ꯌꯥꯎꯕ ꯌꯥꯔꯣꯏꯗ꯭ꯔꯣ? ꯅꯨꯡꯉꯥꯏꯇꯦ, ꯀꯩꯅꯣ ꯃꯔꯛꯇ ꯊꯝꯃꯦ꯫ ꯁꯤ ꯀꯣꯕꯤꯒꯁꯦ ꯂꯣꯏ ꯂꯩꯌꯦ, ꯑꯩ ꯐ꯭ꯔꯤꯖꯇ ꯊꯝꯃꯦ, ꯅꯨꯡꯉꯥꯏꯇꯦꯅ ꯊꯑꯣꯏꯀꯤ ꯂꯩꯔꯤꯅꯦ꯫ ꯑꯗꯨ ꯅꯨꯡꯉꯥꯏꯇꯦꯕ ꯐ꯭ꯔꯤꯖꯇ ꯍꯥꯞꯄ ꯀꯣꯕꯤ꯫ ꯂꯣꯡꯒꯩ ꯑꯅꯤ ꯈꯣꯛꯎꯔꯦ ꯑꯗꯨ꯫ ꯀꯥꯏ ꯍꯥꯞꯇꯣꯏꯅꯣ ꯈꯪꯗꯦ꯫ ꯑꯃꯨꯛ ꯁꯤꯗꯤ ꯑꯩ ꯂꯥꯜꯂꯦ ꯍꯥꯏꯔꯛꯄꯅꯦ ꯃꯤꯅ꯫ ꯀꯔꯤ? Thank you. ꯁꯨꯃꯥꯏꯅ ꯊꯝꯕꯗꯣ ꯑꯩꯅ ꯍꯩꯇꯕ, ꯁꯨꯃꯥꯏꯅ ꯊꯝꯕ꯫ ꯁꯨꯃꯥꯏꯅ ꯊꯝꯒꯗꯕꯅꯦ, ꯁꯤꯗ ꯃꯩ ꯍꯧꯕ ꯑꯩꯁꯦ ꯆꯨꯝꯃꯦꯕ ꯃꯤꯅ ꯍꯥꯏꯕꯤꯔꯛꯏꯗꯣ꯫ ꯁꯨꯃꯥꯏꯅ ꯇꯧꯔꯣꯏꯗꯕꯅꯦ, ꯑꯩꯅ ꯁꯨꯃꯥꯏꯅ ꯊꯝꯃꯨꯔꯕ꯫ ꯁꯨꯃꯥꯏꯅ ꯊꯝꯒꯗꯕꯅꯦ ꯍꯥꯏꯕ꯫ ꯑꯣꯀꯦ꯫ Thank you ꯍꯥꯏꯕꯤꯔꯛꯄꯒꯤ, ꯈꯪꯗꯕꯗꯣ ꯇꯥꯛꯄꯤꯔꯛꯄꯒꯤ꯫ ꯀꯃꯦꯟꯇ ꯍꯥꯏꯔꯛꯏꯔꯣ? ꯀꯃꯦꯟꯇ ꯍꯥꯏꯔꯛꯏꯅꯦ꯫ ꯁꯤ ꯌꯥꯔꯕꯣ? ꯌꯦꯡꯒꯦꯅꯦ ꯀꯌꯥꯝ ꯍꯩꯔꯒꯦ ꯌꯦꯡꯒꯦ꯫ ꯑꯣ, ꯈꯤꯇꯪꯒ ꯍꯥꯞꯄꯣ, ꯈꯤꯇꯪꯒ꯫ ꯆꯦꯡ ꯑꯅꯧꯕ ꯁꯤꯟꯕꯗꯣ ꯏꯃꯣꯏꯅꯨꯒꯤ, ꯑꯩꯈꯣꯏꯁꯨ ꯆꯦꯡꯐꯨ ꯑꯆꯧꯕ ꯂꯩꯇꯕꯁꯤꯅ ꯈꯨꯝꯖꯤꯟꯗꯣꯏꯔꯣ? ꯈꯨꯝꯖꯤꯟꯒꯅꯨ ꯉꯁꯤꯗꯤ꯫ ꯆꯦꯡꯐꯨ ꯑꯆꯧꯕꯗꯤ ꯂꯩꯇꯕꯅꯤꯅ ꯃꯇꯥꯏ ꯊꯝꯃꯒꯦ, ꯊꯝꯃꯒꯦ꯫ ꯁꯤꯅ ꯑꯣꯏꯍꯜꯂꯦ꯫ ꯍꯣꯏ꯫ ꯃꯊꯪꯗ ꯑꯆꯧꯕ ꯑꯃ ꯄꯨꯔꯛꯑꯣ꯫ ꯆꯦꯡ ꯑꯆꯧꯕ, ꯆꯦꯡꯐꯨ ꯑꯆꯧꯕ ꯑꯃ ꯄꯨꯔꯛꯇ ꯌꯥꯗ꯭ꯔꯦ꯫ ꯆꯦꯡ ꯁꯤꯟꯈꯔꯦ꯫ ꯁꯤꯜꯚꯔ ꯀꯥꯞ ꯂꯩꯔꯦ, ꯄꯣꯝꯄꯥꯅꯣ ꯂꯩꯔꯦ꯫ ꯑꯁꯤꯁꯦ ꯑꯩ ꯉꯁꯥꯏ ꯚꯤꯗꯤꯑꯣꯗ ꯑꯩ ꯉꯁꯥꯏ ꯌꯥꯎꯈꯤꯕꯗꯣ, ꯉꯁꯥꯏꯒꯤ ꯂꯩꯔꯨꯕꯒꯤ꯫ ꯁꯤ ꯐ꯭ꯔꯦꯁ ꯅꯠꯇ꯭ꯔꯣ? ꯐ꯭ꯔꯦꯁꯅꯦ꯫ ꯑꯣꯀꯦ꯫ ꯑꯦꯀ꯭ꯋꯦꯔꯤꯌꯝꯗꯩ ꯈꯜꯂꯤꯅꯦ, ꯑꯆꯧꯕ ꯈꯜꯂꯛꯄꯅꯦ꯫ ꯑꯗꯩ ꯍꯩ ꯔꯥ ꯂꯩꯔꯦ, ꯒꯤꯇꯥꯟꯖꯂꯤꯅ ꯃꯥꯒꯤ ꯀꯤꯠ ꯀꯛꯄꯤꯌꯣ, ꯃꯥꯏ ꯍꯤꯡꯒꯣꯜꯗꯒꯤꯅ꯫ ꯀꯣꯝꯂꯥꯁꯦ ꯌꯥꯎꯔꯦ, ꯑꯗꯩ ꯂꯐꯣꯏ ꯆꯪ ꯇꯥꯕ ꯌꯥꯎꯔꯦ, ꯀꯧꯈꯥ ꯌꯥꯎꯔꯦ꯫ ꯀꯧꯈꯥꯁꯦ ꯌꯥꯝ ꯍꯥꯎꯗꯣꯏꯁꯦ꯫ ꯑꯗꯩ ꯑꯁꯪꯕ, ꯑꯗꯩ ꯑꯂꯨ ꯑꯉꯥꯡꯕ, ꯂꯣꯛꯂꯩ, ꯂꯣꯛꯂꯩꯁꯨ ꯌꯥꯎꯔꯦ꯫ ꯑꯗꯒꯤ ꯍꯋꯥꯏ ꯊ꯭ꯔꯥꯛ, ꯀꯣꯕꯤ ꯐꯨꯜ, ꯑꯗꯩ ꯀꯣꯕꯤ ꯐꯨꯜ ꯄꯔꯄꯜ ꯃꯆꯨ ꯌꯥꯎꯔꯦ, ꯗꯁꯀꯨꯁ ꯌꯥꯎꯔꯦ, ꯑꯗꯒꯤ ꯆꯨꯍꯤ ꯑꯉꯥꯡꯕꯒ ꯂꯕ ꯍꯋꯥꯏꯒ ꯇꯧꯔꯒ ꯇꯧꯕꯗꯣ, ꯑꯗꯒꯤ ꯀꯥꯡꯁꯨꯕꯤ ꯌꯥꯎꯔꯦ꯫ ꯑꯗꯨ ꯅꯪ ꯁꯝ ꯏꯔꯨꯖꯔꯒ ꯅꯪ ꯁꯝꯁꯦ ꯍꯥꯠꯇ꯭ꯔꯕꯣ? ꯅꯪ ꯁꯤ ꯂꯥꯎ, ꯇꯣꯏꯁꯨ ꯇꯧꯗꯣꯏꯅꯣ? ꯈꯔꯝꯃꯣ, ꯈꯔꯝꯃꯣ꯫ ꯑꯩ ꯇꯥꯛꯄꯤꯒꯦ, ꯇꯥꯛꯄꯤꯒꯦ ꯂꯥꯎ꯫ ꯁꯤ ꯄꯩꯁꯥꯁꯦ ꯀꯥꯏ ꯊꯝꯒꯦ? ꯄꯩꯁꯥꯁꯦ? ꯁꯤ ꯊꯝꯃꯒꯦ꯫ ꯑꯗꯨꯒ ꯑꯗꯨ ꯍꯥꯞꯄꯤꯔꯣ꯫ ꯑꯣꯀꯦ, ꯌꯥꯝ, ꯗꯥꯗꯤ ꯌꯥꯝ ꯇꯧꯔꯦ, ꯑꯗꯨ ꯉꯥꯡꯗꯣꯔꯣꯀꯣ꯫ Can I eat the green apple? No, no. I want the burger first. ꯑꯍꯦꯟꯕꯁꯦ, Dada will do first. ꯗꯗꯥ ꯅꯪ ꯍꯥꯟꯅ ꯇꯧꯔꯣ꯫ ꯑꯣꯀꯦ, ꯅꯪ ꯇꯧꯔꯣ꯫ Then we can focus on the test in school. Give me good knowledge. Give good luck to my family and for Daddy work. And that's it. That's it. ꯑꯗꯨꯗꯨꯅ ꯇꯣꯏꯔ ꯊꯣꯡꯕꯒꯤ꯫ ꯑꯗꯣ ꯌꯥꯝ ꯀꯨꯞꯅꯗꯤ ꯇꯧꯔꯛꯀꯅꯨꯀꯣ, ꯄꯨꯔꯥ ꯃꯔꯨ ꯇꯥꯕꯗꯣ ꯍꯥꯎꯇꯦ꯫ ꯊꯣꯡꯕꯗꯁꯨ ꯅꯨꯡꯉꯥꯏꯇꯦ꯫ ꯁꯤ ꯁꯥꯏꯖꯁꯤ ꯌꯥꯔꯕꯣ? ꯌꯦꯡꯒꯦ꯫ ꯌꯦꯡꯒꯦ꯫ ꯁꯤ? ꯍꯦ, ꯆꯥꯎꯃꯜꯂꯦ, ꯑꯗꯨꯗꯤ ꯇꯪꯈꯥꯏꯃꯨꯛꯀꯣ꯫ ꯑꯗꯒꯤ ꯄꯣꯝꯄꯥꯅꯣꯁꯤꯅ ꯃꯀꯛ ꯃꯀꯛ ꯀꯛꯇꯣꯏꯅꯤꯀꯣ꯫ ꯍꯧꯖꯤꯛ ꯑꯩꯈꯣꯏ ꯁ꯭ꯋꯥꯏꯁꯨ ꯀꯣꯔꯣꯅꯥꯁꯦ ꯈꯔ ꯌꯥꯝ ꯀꯟꯁꯜꯂꯛꯑꯦ ꯇꯧꯔꯤꯁꯦ꯫ ꯃꯊꯥ ꯁꯥꯏ꯫ ꯈꯔ ꯏꯪꯊꯔꯛꯀꯗ꯭ꯔꯥ ꯍꯥꯏꯅ ꯈꯜꯂꯝꯃꯒ ꯍꯟꯗꯛꯀꯤ ꯀꯣꯔꯣꯅꯥ꯫ ꯀꯣꯔꯣꯅꯥꯁꯦ ꯀꯌꯥꯝ ꯀꯨꯏꯔꯒꯦ ꯑꯩ ꯑꯣꯐꯤꯁ ꯆꯠꯇꯕ? ꯆꯍꯤ 2 ꯁꯨꯔꯦ꯫ 2 ꯍꯦꯜꯂꯦ꯫ ꯆꯍꯤ 2, ꯑꯩ ꯑꯣ, 2 ꯐꯥꯗꯧꯕ ꯍꯟꯗꯛ꯫ ꯍꯟꯗꯛꯀꯤ ꯀꯩꯅꯣꯗ꯫ ꯌꯨꯝꯗ ꯊꯕꯛ ꯁꯨꯕ ꯂꯩ꯫ ꯌꯨꯝꯗ ꯊꯕꯛ ꯁꯨꯔꯦ, ꯆꯍꯤ 2 ꯁꯨꯔꯝꯅꯦ꯫ ꯑꯩ ꯀꯌꯥꯝ ꯋꯥꯔꯝꯃꯅꯤ ꯌꯦꯡꯉꯣ, ꯅꯣꯏꯅ ꯌꯨꯝꯗ ꯊꯕꯛ ꯁꯨꯕꯗꯣ꯫ ꯏꯁꯩꯁꯨ ꯂꯥꯎꯅ ꯇꯥꯕ ꯐꯪꯗ꯭ꯔꯦ ꯑꯩ ꯄꯨꯟꯁꯤꯁꯦ꯫ ꯑꯣꯐꯤꯁꯀꯤ ꯗꯤꯁꯇꯔꯕ ꯇꯧꯒꯅꯤꯅ ꯃꯣꯏꯒꯤ ꯑꯉꯥꯡꯒꯤ, ꯑꯗꯒꯤ ꯑꯉꯥꯡꯒꯤ ꯀꯩꯅꯣ ꯇꯧꯅꯤꯅ, ꯑꯉꯥꯡꯕꯨꯗꯤ ꯀꯥꯕ ꯍꯧꯔꯦ ꯁ꯭ꯀꯨꯜ꯫ ꯑꯩꯒꯤ ꯄꯨꯟꯁꯤꯁꯦ ꯄꯨꯡꯂꯣꯏ ꯂꯣꯏꯔꯦ ꯀꯣꯔꯣꯅꯥꯅ꯫ ꯀꯩ ꯏꯁꯩ ꯂꯥꯎꯅ ꯇꯥꯕ ꯌꯥꯗꯦꯗꯅ꯫ ꯀꯗꯥꯏꯗꯅꯣꯗ ꯑꯗꯨ ꯈꯨꯇꯥꯗꯣ ꯄꯦꯟꯗꯦ꯫ ꯀꯟꯅ ꯂꯩꯈꯠꯂꯒ ꯇꯥꯒꯗꯕ ꯏꯁꯩ ꯍꯥꯏꯁꯤꯗꯤ꯫ ꯏꯁꯩ ꯍꯥꯏꯅ ꯌꯥꯔꯛꯇ ꯉꯝꯃꯒ ꯇꯥꯕ ꯈꯨꯇꯥꯗꯨꯗꯤ ꯑꯩ ꯄꯥꯝꯖꯗꯦ꯫ ꯌꯦꯡꯉꯣ ꯇꯥꯃꯣ, ꯒꯤꯇꯥꯟꯖꯂꯤꯒꯤ, ꯏꯃꯥꯅ ꯀꯩꯅꯣ, ꯒꯤꯇꯥꯟꯖꯂꯤꯒꯤ ꯊꯥꯔꯛꯄ ꯑꯗ ꯑꯩꯒꯤ ꯁꯔꯨꯛ ꯊꯨꯡꯉꯛꯏꯅꯦ꯫ Thank you, ꯏꯅꯦ ꯍꯥꯏꯇꯥꯔꯦ ꯑꯩꯒꯤꯗꯤ꯫ ꯀꯩꯅꯣ? ꯌꯣꯡꯆꯥꯛ ꯐ꯭ꯔꯦꯁꯅꯦ ꯈꯦꯠꯂꯒ ꯊꯝꯃꯛꯄ ꯑꯩꯅ꯫ ꯊꯝꯕ꯫ ꯅꯍꯥꯟ ꯑꯩꯒꯤ ꯁꯔꯨꯛ ꯊꯨꯡꯉꯛꯏꯅꯦ꯫ ꯆꯞ ꯆꯥꯅ ꯌꯧꯔꯛꯑꯦ ꯑꯗꯨꯗꯤ꯫ ꯒꯤꯇꯥꯟꯖꯂꯤ ꯑꯃꯨꯛ ꯑꯩ ꯃꯣꯏ ꯃꯥꯗꯪ thank you ꯍꯥꯏꯔꯛꯑꯦ ꯍꯥꯏꯅꯤ꯫ ꯒꯤꯇꯥꯟꯖꯂꯤꯁꯨ thank you. ꯑꯂꯨ ꯑꯉꯥꯡꯕꯅꯦ, ꯌꯣꯡꯆꯥꯛꯅꯦ, ꯑꯗꯒꯤ ꯂꯣꯛꯂꯩꯅꯦ, ꯀꯧꯈꯥꯅꯦ꯫ ꯍꯋꯥꯏ ꯃꯨꯕꯤ ꯐꯪꯗꯦ꯫ ꯏꯔꯣꯟꯕ, ꯆꯝꯐꯨꯠ, ꯁꯤꯅ ꯉꯥ ꯑꯇꯣꯏꯕ, ꯉꯥ ꯄꯣꯝꯐ꯭ꯔꯦꯠ, ꯄꯣꯝꯄꯥꯅꯣ꯫ ꯀꯔꯤ? ꯁꯤꯅ ꯄꯣꯝꯄꯥꯅꯣ ꯃꯇꯨꯝ ꯊꯣꯡꯕ꯫ ꯍꯧꯖꯤꯛ, ꯑꯣ, ꯀꯔꯤ, ꯉꯥꯔꯤꯡꯈꯥꯒ ꯉꯥꯔꯤꯡꯈꯥ ꯋꯥꯠꯂꯤ, ꯑꯗꯒꯤ ꯇꯔꯤ ꯁꯨꯅꯕ ꯄꯥꯄꯔ ꯑꯃ ꯍꯥꯞꯄ꯫ ꯄꯥꯄꯔ ꯑꯃ ꯊꯥꯛꯆꯜꯂꯣ꯫ ꯄꯥꯄꯔꯁꯤ ꯃꯩ ꯊꯥꯕ ꯇꯧꯔꯒꯦ, ꯁꯤꯅ ꯍꯥꯟꯅ꯫ ꯉꯥꯔꯤꯡꯈꯥ ꯑꯃꯨꯛ ꯍꯧꯈ꯭ꯔꯦ꯫ ꯆꯝꯐꯨꯠ ꯑꯃ ꯍꯥꯞꯄꯒꯦ꯫ ꯁꯤꯁꯨ ꯍꯥꯎꯕ ꯃꯥꯜꯂꯦ ꯌꯦꯡꯕꯗ꯫ ꯉꯥꯔꯤꯡꯈꯥ꯫ ꯉꯥꯔꯤꯡꯈꯥ꯫ ꯑꯗꯒꯤ ꯉꯥ ꯃꯆꯨꯕꯨꯗꯤ ꯆꯨꯝꯃꯦ ꯉꯁꯤ ꯏꯕꯦꯟꯅ ꯊꯣꯡꯕꯤꯔꯤꯁꯦ꯫ ꯁꯨꯔꯕ ꯑꯩꯁꯦ? ꯑꯣ, ꯄꯥꯄꯔ ꯑꯃ ꯋꯥꯠꯂꯤꯀꯣ? ꯄꯥꯄꯔ ꯑꯃ꯫ ꯍꯣꯏ꯫ ꯃꯊꯦꯜ ꯇꯔꯦꯠꯅꯦꯕ ꯅꯨꯡꯗꯥꯡ ꯊꯣꯡꯗꯔꯤꯁꯦ꯫ ꯉꯁꯤꯁꯦ ꯐ꯭ꯔꯥꯏꯗꯦ ꯑꯣꯏꯕꯩꯁꯨ ꯉꯝꯕꯅꯦ, ꯍꯥ? ꯍꯟꯗꯛ ꯏꯃꯣꯏꯅꯨꯁꯦ ꯄꯨꯔꯥ ꯋꯤꯀꯦꯟꯗ ꯇꯥꯕ ꯆꯞ ꯆꯥꯅ꯫ ꯃꯥꯅꯦ꯫ ꯃꯌꯥꯝꯁꯦ ꯁꯨꯝ ꯍꯥꯎꯋꯦ꯫ ꯍꯦꯟꯕ, ꯆꯥꯛ ꯂꯥꯝꯃꯕꯣ? ꯂꯥꯝꯃꯦ꯫ ꯉꯥ ꯆꯥꯗꯣꯏꯔꯣ, ꯀꯩ ꯆꯥꯗꯣꯏꯅꯣ ꯍꯥꯏꯔꯣ? ꯑꯊꯧꯕ ꯄ꯭ꯂꯦꯠꯇꯤ? ꯔꯧꯗꯤ ꯊꯣꯡꯗꯤ꯫ ꯄꯣꯝꯄꯥꯅꯣꯅꯦ꯫ ꯄꯣꯝꯄꯥꯅꯣꯒ ꯁꯤꯅ ꯁꯤꯜꯚꯔ꯫ ꯄꯣꯝꯄꯥꯅꯣ ꯂꯩꯔꯦ꯫ ꯇꯣ, ꯄꯣꯝꯄꯥꯅꯣ ꯕꯦꯡꯒꯣꯂꯤ ꯁ꯭ꯇꯥꯏꯜ ꯅꯠꯇꯦ, ꯁꯤꯅ ꯃꯅꯤꯄꯨꯔꯤ ꯁ꯭ꯇꯥꯏꯜꯗ ꯊꯣꯡꯉꯦ꯫ ꯑꯗꯒꯤ ꯁꯤꯅ ꯐ꯭ꯔꯦꯁ ꯑꯦꯀ꯭ꯋꯥꯔꯤꯌꯝꯗ ꯑꯩꯈꯣꯏꯅ ꯍꯦꯛ ꯆꯠꯄ ꯌꯥꯎꯕ ꯁꯤꯜꯚꯔ ꯀꯥꯞꯇꯣ, ꯑꯗꯨ ꯂꯩꯔꯦ꯫ ꯉꯥꯅꯦ ꯁꯤꯁꯨ꯫ ꯑꯗꯒꯤ ꯁꯤꯅ ꯁꯤꯡꯖꯨ, ꯁꯂꯥꯗ꯫ ꯏꯔꯣꯝꯕ꯫ ꯏꯔꯣꯝꯕ, ꯏꯔꯣꯝꯕ ꯅꯪ ꯆꯥꯒꯦ ꯉꯁꯤ? ꯂꯣꯏ ꯆꯥꯗ ꯌꯥꯗꯦ ꯉꯁꯤ꯫ ꯁꯤꯅ ꯏꯔꯣꯝꯕ꯫ ꯆꯝꯐꯨꯠ꯫ ꯆꯝꯐꯨꯠ꯫ ꯉꯥꯔꯤꯡꯈꯥ꯫ ꯉꯥꯔꯤꯡꯈꯥ꯫ ꯄꯥꯄꯔ꯫ ꯄꯥꯄꯔꯁꯤꯅ ꯁꯚꯦꯟ ꯁꯣꯟꯗꯒꯤ꯫ ꯑꯩꯈꯣꯏꯅꯦ, ꯂꯥꯏꯒꯤ ꯇꯧꯕꯗꯅꯦ, ꯍꯤꯟꯖꯥꯡꯁꯦ 3, 5 ꯅꯠꯇ꯭ꯔ 7 ꯇꯧꯗꯧꯕ꯫ It has to be odd number. Odd number ꯑꯣꯏꯒꯗꯧꯕ꯫ Even numberꯗꯤꯅꯦ꯫ ꯁꯤꯜꯚꯔ ꯀꯥꯞ ꯀꯩꯅꯣ? ꯇꯦꯁ ꯇꯧꯅꯤꯡꯉꯤꯔꯣ? Skin. Give me skin. Skinny, skinny, skin. Skinny, skinny, skin. ꯍꯣꯏ ꯍꯦ, ꯃꯁꯤꯅ ꯃꯔꯣꯟ ꯑꯃ꯫ ꯏꯁꯤꯡ ꯄꯣꯔ꯫ ꯄꯣꯔ ꯇꯧꯔꯣ꯫ ꯕꯠ ꯇꯥꯍꯟꯕꯗꯤ ꯌꯥꯔꯣꯏꯀꯣ꯫ ꯑꯩ ꯏꯁꯤꯡ ꯄꯣꯔ, ꯏꯁꯤꯡ ꯍꯩꯒꯦ ꯍꯥꯏꯌꯣ꯫ ꯏꯁꯤꯡ ꯍꯩꯒꯦ ꯍꯥꯏꯌꯣ, ꯏꯁꯤꯡ ꯄꯣꯔꯕ ꯏꯁꯤꯡ ꯀꯩꯅꯣ? ꯄꯣꯔꯕ ꯀꯩꯅꯣ? ꯏꯁꯤꯡ ꯍꯩꯒꯦ ꯍꯥꯏꯌꯣ꯫ ꯏꯁꯤꯡ ꯄꯣꯔꯕ ꯀꯩꯅꯣ? ꯏꯁꯤꯡ ꯈꯤꯠ ꯍꯩꯒꯦ ꯍꯥꯏꯌꯣ꯫ ꯀꯩ ꯆꯥꯗꯣꯏꯅꯣ ꯅꯪ? ꯉꯥ꯫ ꯉꯥꯅꯦ ꯀꯩꯅꯦ? ꯉꯥꯒ ꯀꯩꯒꯅꯣ? ꯆꯥꯔꯣ, ꯗꯥꯗꯤ ꯌꯦꯡ ꯍꯥꯏꯔꯣ꯫ ꯉꯥꯅꯦ ꯀꯩꯅꯦ? ꯉꯥꯅꯦ ꯑꯦꯟ ꯀꯩꯒ? ꯉꯁꯥꯏꯗꯒꯤ ꯃꯥ ꯔꯣꯂꯔ ꯁ꯭ꯀꯦꯠ ꯊꯧꯕꯗ ꯁꯤꯗ꯭ꯔꯣꯕꯅꯦ ꯊꯧꯕꯁꯦ꯫ ꯑꯍꯦꯟꯕ ꯅꯪ ꯀꯩ ꯆꯥꯗꯣꯏꯅꯣ ꯍꯥꯏꯔꯣ꯫ ꯅꯪ ꯀꯩ ꯍꯤꯟꯖꯥꯡ ꯆꯥꯗꯣꯏꯅꯣ ꯍꯥꯏꯔꯣ꯫ You have to eat everything. ꯏꯔꯣꯝꯕ ꯆꯥꯒꯦ, ꯁꯦ, ꯁꯦ, ꯇꯧꯔꯣ, ꯏꯔꯣꯝꯕ꯫ ꯇꯧꯔꯣ꯫ ꯄꯤꯖꯧ, ꯄꯤꯖꯧ꯫ Very little. ꯑꯦ, ꯍꯥꯟꯅ ꯄꯤꯖꯧ꯫ ꯏꯔꯣꯝꯕ ꯆꯥꯕ ꯌꯦꯡꯁꯦ꯫ ꯆꯥꯔꯣ, ꯆꯥꯔꯣ, ꯆꯥꯔꯣ꯫ ꯆꯥꯔꯣ, ꯆꯥꯔꯣ꯫ ꯌꯣꯡꯆꯥꯛ ꯏꯔꯣꯝꯕꯅꯦ꯫ ꯆꯥꯔꯣ ꯌꯦꯡꯉꯣ꯫ ꯍꯦꯃ, ꯌꯣꯡꯆꯥꯛ ꯆꯥꯒꯦꯔꯥ? ꯌꯣꯡꯆꯥꯛ꯫ ꯌꯣꯡꯆꯥꯛ꯫ Monkey rice. Monkey rice. ꯆꯥꯔꯣ, ꯆꯥꯔꯣ, ꯌꯦꯡꯉꯣ, ꯉꯥꯏꯈꯣ, ꯌꯦꯡꯁꯤꯀꯣ꯫ ꯍꯥꯎꯕ꯭ꯔꯥ? ꯈꯪꯗꯦ꯫ ꯃꯥꯗꯤ ꯆꯥꯕ ꯍꯩꯅꯦ꯫ ꯑꯗꯒꯤ ꯁꯤ ꯆꯥꯎ, ꯁꯤ ꯂꯣꯇꯁ ꯀꯩꯅꯣꯁꯦ꯫ ꯂꯣꯇꯁ ꯔꯨꯠꯁꯦ꯫ ꯍꯥꯎꯕ꯭ꯔꯥ? ꯁꯤ ꯆꯥꯎ, ꯁꯤ ꯆꯥꯎ꯫ ꯂꯥꯏꯒꯤꯅꯦ, ꯑꯃ ꯆꯥꯗꯕ ꯌꯥꯗꯦ꯫ ꯇꯦꯁ ꯇꯧꯒꯦ꯫ ꯃꯥꯗꯤ ꯃꯣꯔꯣꯛ ꯈꯔ ꯁꯥꯇꯛ ꯇꯧꯕ ꯄꯥꯝꯃꯦ꯫ ꯅꯪ ꯃꯅꯤꯄꯨꯔꯤ ꯁ꯭ꯇꯥꯏꯜꯁꯦ ꯄꯥꯝꯕ꯭ꯔꯣ, ꯉꯥ ꯊꯣꯡꯕꯁꯦ? ꯌꯥꯝ ꯄꯥꯝꯃꯦ꯫ ꯌꯥꯝ ꯄꯥꯝꯃꯦ꯫ ꯑꯊꯧꯕꯗ ꯍꯪꯒꯦ, ꯑꯊꯧꯕꯗ ꯍꯪꯒꯦ꯫ ꯃꯥꯒꯤ ꯑꯊꯧꯕꯒꯤ ꯄꯣꯂꯤꯇꯤꯀꯦꯜ ꯑꯟꯁꯔꯗꯨ ꯌꯦꯡꯉꯨꯀꯣ꯫ ꯑꯊꯧꯕ, ꯑꯊꯧꯕ, ꯋꯥ ꯅꯠꯇꯦ꯫ ꯑꯊꯧꯕ, look here. Who is a better cook, mommy or daddy? Both. Both ꯀꯥꯏ, both ꯀꯥꯏ꯫ ꯑꯩ ꯈꯟꯗ꯭ꯔꯥ? Who is a better cook, mommy or daddy? Both. Both. ꯍꯥꯎꯕ꯭ꯔꯣ, ꯍꯥꯎꯕ꯭ꯔꯣ? ꯍꯥꯎꯋꯦ꯫ ꯑꯗꯨ ꯃꯃꯤꯅ ꯊꯣꯡꯕꯒ ꯄꯄꯥ ꯊꯣꯡꯕꯒ ꯀꯅꯥꯅ ꯍꯥꯎꯏ? ꯃꯅꯤꯄꯨꯔꯤꯗꯤ ꯈꯪꯕ, ꯉꯥꯡꯗꯤ ꯉꯥꯡꯕ ꯌꯥꯗꯕ ꯁꯤ ꯕꯤꯗꯤꯑꯣ꯫ More skin. ꯑꯝꯇ ꯁꯤꯡꯖꯨꯁꯤ ꯎꯕꯗ ꯆꯥꯅꯤꯡꯈ꯭ꯔꯕ꯫ ꯈꯪꯗꯦ꯫ ꯊꯨꯝꯃꯝꯕ꯭ꯔꯥ ꯑꯝꯇ ꯂꯣꯏ ꯌꯦꯡꯉꯣ꯫ ꯆꯥꯔꯦꯀꯣ? ꯑꯩꯗꯤ ꯏꯔꯣꯟꯕꯁꯤꯅꯦ ꯇꯣꯈꯥꯏ꯫ ꯅꯪꯁꯨ ꯆꯥꯅꯤꯡꯉꯤꯔꯣ? ꯅꯝꯃꯦ꯫ ꯄꯤꯒꯦ, ꯄꯤꯒꯦ, ꯗꯗꯥꯁꯨ ꯄꯤꯒꯦ꯫ ꯁꯤꯃꯨꯛ ꯌꯦꯡꯒꯦ꯫ ꯍꯩꯗꯤ ꯍꯩꯔꯖꯥꯠꯅꯤꯅꯦ ꯑꯩꯁꯦ꯫ ꯊꯨꯝꯒ ꯆꯥꯡ ꯄꯨꯗꯅꯕ ꯊꯣꯡꯕꯁꯦ꯫ ꯍꯥ? Daddy, don't give me silver. ꯍꯥ? I only found two gold. Really? ꯑꯣ, ꯍꯥꯞꯄꯤꯔꯣꯅꯨ, ꯍꯥꯞꯄꯤꯔꯣꯅꯨ꯫ Three gold. ꯑꯗꯨꯗꯤ ꯆꯥꯅꯨ, ꯆꯥꯅꯨ꯫ ꯑꯗꯨꯅ ꯅꯪꯒꯤ ꯕꯣꯟ ꯌꯥꯝ ꯌꯥꯎꯕ ꯆꯥꯔꯨꯅꯨ꯫ ꯍꯥꯎꯋꯤꯅꯦ꯫ ꯑꯩꯅ ꯊꯣꯡꯕꯒꯤ ꯍꯥꯎꯋꯦ ꯍꯥꯏꯕꯩ ꯅꯠꯇꯕ꯫ ꯑꯦꯚꯣꯀꯥꯗꯣ ꯄꯤꯌꯨ꯫ ꯑꯩ ꯍꯥꯏꯕꯤꯔꯛꯀꯦ꯫ We don't have chicken. ꯑꯩ ꯑꯦꯚꯣꯀꯥꯗꯣ ꯍꯥꯏꯕꯤꯔꯛꯀꯦ꯫ ꯑꯗꯨ ꯑꯦꯄꯜꯗꯨ ꯑꯃꯨꯛ ꯍꯥꯏꯔꯣ꯫ Pineapple? Pineapple ꯍꯥꯏꯕ ꯂꯩ, ꯄꯤꯖꯔꯦ꯫ No, I want apple, orange, and pineapple. Okay, okay. ꯑꯩ ꯑꯊꯧꯕꯁꯤꯅ ꯑꯩꯈꯣꯏ ꯏꯃꯨꯡꯒꯤ ꯁꯥꯙꯨꯒꯤ ꯃꯤꯅꯦ꯫ ꯍꯩꯒꯤ ꯃꯤ ꯍꯥꯏꯁꯤꯅ ꯍꯩꯗꯪ ꯆꯥꯔ ꯍꯤꯡꯖꯔꯒꯦꯕ, ꯍꯩꯗꯪ ꯆꯥꯔ ꯂꯩꯖꯕ ꯃꯤ꯫ ꯍꯩꯒꯤꯅꯦ꯫ I want mango. ꯑꯣ, ꯑꯗꯨ ꯍꯥꯟꯅ ꯆꯥꯎ, ꯄꯤꯒꯦꯁꯦ꯫ ꯏꯃꯣꯏꯅꯨꯒꯤ ꯐꯖꯅ ꯊꯣꯡꯖꯤꯜꯂꯒ ꯃꯥꯅ ꯁꯤꯗ ꯑꯩ ꯃꯍꯤ ꯄꯥꯝꯃꯦ꯫ ꯀꯔꯝꯕ ꯃꯍꯤꯅꯣ? ꯅꯃꯥ ꯇꯤꯜꯍꯧ ꯄꯤꯔꯛꯎꯔꯥ? ꯇꯤꯜꯍꯧꯔꯣ? ꯅꯪ ꯌꯥꯏ, ꯅꯪ ꯌꯥꯏ꯫ This one. ꯀꯔꯝꯕꯅꯣ? This one. This one? But Daddy, fruits are good. I forgot. Oh yeah, fruits are the best. Yeah. You know why you have Sonic speed? Because of fruit. ꯑꯊꯧꯕꯅ ꯃꯥꯒꯤ ꯗꯤꯅꯔ ꯀꯩꯝ ꯆꯥꯔꯣꯏꯅ ꯃꯥꯁꯤ ꯃꯥꯏ ꯗꯤꯅꯔꯁꯦ ꯌꯦꯡꯉꯣ ꯇꯨ꯫ ꯑꯦꯄꯜꯅꯦ, ꯑꯣꯔꯦꯟꯖꯅꯦ, ꯄꯥꯏꯅꯦꯄꯜꯅꯦ꯫ ꯁꯤ ꯃꯥ ꯅꯨꯡꯇꯤꯒꯤ ꯑꯁꯤꯅꯦ ꯃꯥꯅ ꯇꯧꯔꯤꯁꯦ, ꯃꯁꯥ ꯄꯥꯔꯤꯁꯦ, ꯆꯥꯛ ꯆꯥꯎ ꯁꯨꯡꯌꯥ ꯌꯥꯗꯅ ꯁꯨꯃꯥꯏꯅ ꯍꯩ ꯈꯔ ꯑꯗꯒꯤ ꯚꯦꯖꯤꯇꯦꯕꯜ ꯈꯔ ꯆꯥꯔ ꯂꯩꯕ ꯑꯉꯥꯡꯅꯦ꯫ ꯃꯁꯥ ꯄꯥꯖꯕ ꯋꯥꯅꯦ, ꯃꯥꯅ ꯁ꯭ꯄꯤꯗꯇꯤ ꯌꯦꯡꯉꯣꯗꯅ꯫ ꯁ꯭ꯄꯤꯗꯇꯤ ꯌꯦꯡꯉꯣ꯫ ꯑꯁ, ꯉꯁꯤꯒꯤ ꯃꯊꯦꯜꯁꯦ ꯑꯩꯁꯦ ꯇꯔꯦꯠꯁꯦ ꯉꯝꯃꯔꯣꯏꯗꯣꯏꯅ ꯈꯟꯕꯅꯦ, ꯇꯔꯦꯠ ꯊꯣꯡꯕꯁꯦ꯫ ꯑꯗꯣ ꯉꯝꯗꯤ ꯉꯝꯃꯦ ꯇꯔꯦꯠꯁꯦ꯫ ꯏꯃꯣꯏꯅꯨ ꯏꯕꯦꯟꯅ ꯊꯧꯖꯥꯟꯕꯤꯔꯦ꯫ ꯐꯖꯅ ꯍꯥꯎꯁꯨ ꯍꯥꯎꯋꯦ ꯍꯤꯟꯖꯥꯡꯁꯦ꯫ ꯑꯗꯣ ꯃꯌꯥꯝ ꯑꯃꯨꯛꯀ ꯍꯟꯅ ꯃꯌꯥꯝ ꯆꯥꯍꯣꯡ ꯉꯥꯍꯣꯡꯕ ꯑꯣꯏꯃꯤꯟꯅꯔꯁꯤ, ꯌꯥꯏꯐꯔꯁꯤ꯫ ꯕꯥꯏ ꯕꯥꯏ꯫ Bye. ꯕꯥꯏ ꯕꯥꯏ ꯍꯥꯏꯔꯣ꯫ Like and subscribe and hit the notification button. ꯐꯖꯅ꯫ Hit the subscribe button and also hit the notification. ꯃꯣꯔꯣꯛꯁꯨ ꯁꯥꯏꯁꯦ ꯌꯦꯡꯉꯣ꯫ ꯏꯔꯣꯝꯕ ꯆꯥꯏꯅꯦ ꯑꯍꯦꯟꯕ꯫